ꯀꯩꯝ ꯇꯧꯗꯦꯁꯦ, ꯀꯩꯝ ꯀꯞꯁꯨ ꯀꯞꯇꯦ꯫ ꯀꯞꯇꯕꯅꯦ꯫ ꯄꯤꯛꯇꯨꯅꯨ ꯄꯤꯛꯄ ꯄꯝꯕꯁꯦ ꯀꯩꯅꯣꯝ ꯇꯧꯔꯦ ꯍꯥꯏꯕ꯫ ꯇꯨ, ꯄꯄꯥ ꯂꯥꯛꯑꯦ, ꯃꯆꯥ꯫ ꯅꯣꯛꯍꯟꯒꯦ꯫ ꯅꯣꯛꯍꯟꯒꯦꯁꯦ꯫ ꯄꯄꯥ꯫ ꯑꯩꯁ꯫ ꯏꯁ, ꯏꯁ, ꯄꯄꯥꯁꯦ ꯃꯁꯛ ꯈꯪꯕꯅ ꯀꯃꯥꯏꯅ ꯇꯧꯗꯣꯏꯅꯣ ꯁꯤꯕꯣ? ꯅꯣꯏ ꯕꯥ, ꯁꯦ, ꯁꯦ꯫ ꯄꯄꯥ꯫ ꯂꯣꯏꯔꯦꯅꯦ꯫ ꯄꯄꯥ꯫ ꯑꯩꯁ꯫ ꯑꯌꯥ꯫ ꯑꯣ, ꯄꯄꯥ꯫ ꯄꯄꯥ꯫ ꯅꯣꯏꯕꯀꯣ? ꯅꯪ ꯅꯣꯏꯕ꯫ ꯁꯦ, ꯁꯦ, ꯑꯗꯨꯝ ꯂꯧꯊꯣꯛꯈ꯭ꯔꯣ ꯁꯦ꯫ ꯃꯃꯥꯒꯤ ꯃꯣꯕꯥꯏꯜꯗ꯫ ꯄꯄꯥ꯫ ꯑꯌꯥ, ꯎꯏ, ꯎꯏ ꯇꯧꯔꯒ ꯅꯣꯛꯆꯔꯤ꯫ ꯇꯨꯝꯅꯤꯡꯉꯦꯕ ꯃꯥꯁꯦ꯫ ꯇꯨ ꯀꯞꯄꯤꯕ, ꯇꯨ ꯄꯝꯕꯤꯗꯦꯅ ꯃꯄꯤꯗꯨ ꯇꯥꯏꯈ꯭ꯔꯕꯁꯦ꯫ ꯁꯦ, ꯁꯦ, ꯄꯄꯥ ꯂꯥꯛꯏꯁꯤꯗꯤ꯫ ꯑꯩꯁ ꯈꯪꯗꯅ꯫ ꯄꯄꯥ꯫ ꯄꯄꯥ꯫ ꯑꯩꯁ꯫ ꯂꯣꯏꯔꯦ, ꯑꯩ ꯏꯆꯥꯅꯨꯄꯤꯁꯦ ꯂꯣꯏꯔꯦꯅꯦ, ꯊꯕꯛ ꯂꯣꯏꯔꯦꯅꯦ ꯑꯩ ꯏꯆꯥꯅꯨꯄꯤꯁꯦ꯫ ꯁꯤꯡꯉꯦ꯫ ꯃꯤꯅ ꯍꯥꯏꯔꯦ, "ꯃꯄꯥꯅ ꯑꯃꯨꯛ ꯆꯨꯞ, ꯃꯃꯥꯅ ꯑꯃꯨꯛ ꯆꯨꯞ, ꯑꯉꯥꯡꯒ ꯇꯨꯝꯃꯅꯤꯅ"꯫ ꯃꯣꯏꯅ ꯈꯪꯕꯗ ꯑꯩꯈꯣꯏ ꯅꯨꯡꯁꯤꯅꯗꯕꯅꯤꯀꯣ, ꯇꯨꯝꯃꯣ ꯍꯥꯏꯀꯣ꯫ ꯃꯄꯥ ꯍꯦꯛꯇ ꯌꯦꯡꯉꯤꯁꯤ, ꯃꯃꯤꯠꯁꯤ ꯌꯦꯡꯉꯨꯅꯦ ꯁꯦ꯫ ꯑꯩ ꯇꯨꯝꯃꯕ, ꯇꯨꯝꯃꯕ ꯃꯨꯅꯣ? ꯁꯦ, ꯑꯝꯇꯪꯒ ꯇꯧꯔꯣ, ꯁꯦ, ꯅꯣꯛꯊꯣꯛꯈ꯭ꯔꯣ꯫ ꯄꯄꯥ꯫ ꯑꯝꯇꯪꯒ ꯅꯣꯛꯊꯣꯛꯈ꯭ꯔꯣ꯫ ꯄꯄꯥ꯫ ꯏꯁ, ꯅꯣꯛꯄ ꯌꯥꯗꯕꯩ ꯃꯑꯣꯡꯅꯦ ꯍꯥꯏꯐꯦꯠꯇꯪ ꯇꯧꯔꯒ ꯇꯣꯛꯏꯁꯦ ꯃꯥꯅ꯫ ꯀꯩꯅꯣ, ꯉꯁꯤꯁꯦ ꯃꯌꯥꯝ, ꯑꯩꯈꯣꯏ ꯏꯃꯥꯟꯅꯕꯤ ꯍꯣꯏꯗꯅꯦ ꯆꯠꯂꯨꯒꯦ ꯇꯧꯕꯅꯦꯕꯀꯣ꯫ ꯑꯗꯣ ꯅꯣꯏꯗꯥꯗ ꯂꯩꯌꯦꯕ ꯃꯣꯏꯁꯦꯀꯣ꯫ ꯑꯗꯣ ꯃꯣꯏꯅ ꯂꯥꯛꯑꯣ ꯂꯥꯛꯑꯣ ꯍꯥꯏꯔꯛꯄꯁꯦ ꯀꯨꯏꯔꯕꯀꯣ꯫ ꯑꯗꯣ ꯃꯌꯥꯝ, ꯑꯩꯁꯨ ꯆꯠꯇ꯭ꯔꯤꯕ ꯅꯣꯏꯗꯥꯁꯦꯀꯣ꯫ ꯁꯤꯒ ꯗꯤꯜꯂꯤꯁꯦꯀꯣ, ꯈꯔ ꯀꯨꯏꯅ ꯂꯩꯔꯛꯑꯁꯨ ꯅꯣꯏꯗꯥꯔꯣꯝꯗ ꯆꯠꯇ꯭ꯔꯤꯕ꯫ ꯑꯗꯣ ꯃꯌꯥꯝ ꯆꯠꯂꯒ ꯀꯃꯥꯏ ꯀꯃꯥꯏ ꯇꯧꯋꯤ ꯌꯦꯡꯃꯤꯟꯅꯁꯤ꯫ ꯑꯗꯨꯒ ꯉꯁꯤꯒꯤ ꯕ꯭ꯂꯣꯒꯁꯤꯒꯀꯣ ꯃꯌꯥꯝꯅ ꯑꯗꯨꯝ ꯀꯃꯦꯟꯗꯀꯣ ꯑꯗꯨꯝ ꯍꯪꯉꯛꯑꯦꯕꯀꯣ꯫ ꯍꯥꯏꯕꯗꯤ, ꯑꯩꯁꯦ ꯆꯍꯤ ꯀꯌꯥ ꯐꯥꯔꯒꯦ ꯈꯣꯠꯂꯒꯦꯅ ꯑꯗꯨꯝ ꯍꯪꯉꯛꯄ ꯃꯌꯥꯝ ꯌꯥꯎꯋꯦꯕꯀꯣ꯫ ꯃꯃꯥꯡꯒꯤ ꯑꯩꯒꯤ ꯚꯤꯗꯤꯑꯣꯁꯦ ꯍꯟꯗꯛꯁꯦ ꯃꯃꯥꯡꯗ ꯂꯦꯞꯄꯨꯔꯦꯗꯅꯀꯣ, ꯑꯗꯨꯒꯤ ꯃꯃꯥꯡꯗꯁꯨꯀꯣ ꯚꯤꯗꯤꯑꯣ ꯅꯝꯖꯕ ꯃꯇꯝꯗ ꯌꯥꯝ ꯍꯪꯉꯛꯑꯦ ꯃꯤ ꯈꯔ꯫ ꯑꯗꯨꯒꯤ ꯑꯩ ꯀꯃꯦꯟꯗꯨꯒꯤ ꯔꯤꯄ꯭ꯂꯥꯏꯗꯣ ꯉꯁꯤ ꯐꯥꯎꯕ ꯄꯤꯗ꯭ꯔꯤꯕ, ꯑꯩ ꯆꯍꯤ ꯀꯌꯥ ꯐꯥꯔꯒꯦ ꯈꯣꯠꯂꯒꯦ ꯍꯪꯉꯛꯄꯗꯣ꯫ ꯑꯗꯣ ꯉꯁꯤꯒꯤ ꯕ꯭ꯂꯣꯒꯁꯤꯒꯀꯣ ꯑꯩ ꯃꯌꯥꯝꯗ ꯍꯥꯏꯖꯔꯛꯀꯦ꯫ ꯑꯗꯨꯗꯤ ꯑꯩꯈꯣꯏ ꯍꯧꯖꯤꯛ ꯒꯥꯔꯤ ꯇꯣꯡꯉꯒ ꯆꯠꯇ꯭ꯔꯣꯕꯅꯦꯕꯀꯣ꯫ ꯑꯗꯣ ꯃꯆꯥꯁꯦ ꯇꯨꯝꯃꯤ, ꯑꯗꯨꯒꯤ ꯃꯌꯥꯝꯅ ꯂꯣꯏꯕ ꯐꯥꯎꯕ ꯌꯦꯡꯉꯣ꯫ ꯉꯁꯤꯒꯤ ꯕ꯭ꯂꯣꯒꯁꯤꯒ ꯑꯩ ꯆꯍꯤ ꯀꯌꯥꯅꯣ ꯍꯥꯏꯕꯁꯦ ꯑꯩ ꯍꯥꯏꯖꯔꯛꯑꯒꯦ꯫ ꯑꯗꯨꯗꯤ ꯕ꯭ꯂꯣꯒꯁꯦ ꯍꯧꯔꯁꯤ, ꯁꯤ ꯉꯁꯤ ꯍꯧꯖꯤꯛꯇꯒꯤ ꯍꯧꯔꯁꯤ꯫ ꯁꯤꯗꯒꯤ ꯕ꯭ꯂꯣꯒꯁꯦ ꯍꯧꯖꯔꯒꯦ ꯃꯌꯥꯝ꯫ ꯅꯅꯨ ꯃꯆꯥꯅꯤ ꯁꯤꯌꯥꯟꯆꯦ꯫ ꯌꯦꯡꯉꯨꯅꯦ, ꯃꯉꯥꯜ ꯂꯩꯕꯤꯒꯤ ꯃꯁꯝꯁꯦꯀꯣ ꯍꯧꯗꯦꯕ꯫ ꯁꯤ ꯀꯃꯥꯏꯅ ꯇꯧꯔ ꯍꯧꯔꯛꯇꯣꯏꯅꯣ ꯁꯤꯕꯨ ꯈꯪꯗ꯭ꯔꯦꯅꯦ, ꯏꯆꯥꯅꯨꯄꯤꯁꯦ ꯇꯧꯔꯤꯁꯦ꯫ ꯁꯤ ꯀꯃꯥꯏꯅ ꯇꯧꯅ ꯐꯗꯣꯏꯅꯣ ꯑꯩꯁꯨ ꯈꯪꯗ꯭ꯔꯦ꯫ ꯁꯤ ꯃꯌꯥꯝ ꯈꯤꯇꯪ ꯍꯥꯏꯕꯤꯔꯝꯃꯣ, ꯀꯔꯝꯕ ꯀꯔꯝꯕ ꯊꯥꯎ ꯇꯩꯔꯒ ꯐꯗꯣꯏꯅꯣ ꯏꯆꯥꯅꯨꯄꯤꯒꯤ ꯃꯁꯝꯁꯤꯕꯣ? ꯍꯧꯗꯦ ꯍꯥꯏꯕꯗꯨ꯫ ꯁꯝꯁꯦ ꯌꯥꯝ ꯄꯥꯗꯣꯔꯤꯗ ꯑꯗꯨ꯫ ꯃꯥꯗꯤ ꯐꯖꯅ ꯇꯨꯝꯖꯔꯤ ꯍꯥꯏꯕ꯫ ꯕꯕꯥ ꯂꯥꯛꯑꯦ꯫ चलो, चलो भाई। ꯃꯌꯥꯝ ꯑꯩꯈꯣꯏ ꯆꯠꯂꯒꯦ꯫ ꯃꯌꯥꯝ, ꯁꯤꯒꯨꯝꯕ ꯕꯤꯜꯗꯤꯡ ꯑꯆꯧꯕꯁꯤꯅꯦꯕ ꯊꯨꯒꯥꯏꯈꯤꯗꯣ, ꯅꯣꯏꯗꯥꯗ ꯊꯨꯒꯥꯏꯈꯤꯕꯗꯣ꯫ ꯁꯨꯝ ꯕꯤꯜꯗꯤꯡꯁꯤꯅꯦꯕ꯫ ꯃꯥꯏ, ꯑꯩ ꯃꯁꯤꯡ ꯊꯤꯕꯒ ꯉꯝꯃꯣꯏ ꯍꯥꯏꯕ ꯃꯥꯒꯤ ꯀꯩꯅꯣꯁꯤꯡꯁꯦ꯫ ꯅꯪ ꯋꯥ ꯉꯥꯡꯒꯅꯨ ꯍꯥꯏꯗꯅ꯫ ꯏꯃꯥꯡꯗꯅꯤ ꯊꯨꯒꯥꯏꯔꯤꯗꯣ ꯍꯥꯏꯕ꯫ ꯃꯤꯅ ꯃꯥꯟꯅꯕ꯫ ꯁꯤꯗꯒꯤ ꯅꯣꯏꯗꯥꯁꯦ ꯍꯧꯔꯦꯕꯀꯣ꯫ ꯑꯩꯅꯅꯦ ꯚꯣꯏꯁꯁꯦꯀꯣ ꯇꯥꯍꯟꯕ ꯌꯥꯔꯔꯣꯏ, ꯀꯩꯒꯤꯅꯣ ꯍꯥꯏꯕꯗꯤ ꯏꯁꯩ ꯁꯛꯏꯌꯦꯕ, ꯕꯣꯂꯤꯋꯨꯗꯀꯤ ꯏꯁꯩ ꯁꯛꯏꯌꯦꯕ꯫ ꯑꯗꯨꯒꯩꯗꯤ ꯅꯣꯏꯗꯥꯁꯦ ꯁꯤꯗꯒꯤ ꯍꯧꯔꯦ, ꯁꯤ ꯃꯐꯝꯁꯤꯗꯒꯤ꯫ Welcome two Noida ꯍꯥꯏꯅ ꯊꯥꯏ꯫ ꯑꯩꯗꯤ ꯀꯣꯛ ꯉꯥꯎꯕ ꯍꯧꯔꯦ, ꯒꯥꯔꯤ ꯇꯣꯡꯕꯁꯦ ꯌꯥꯗꯦ, ꯀꯣꯛ ꯁꯥꯊꯤꯅ ꯉꯥꯎꯋꯦ꯫ ꯑꯗꯨꯒ ꯁꯥꯊꯤꯅ ꯀꯣꯛ ꯉꯥꯎꯋꯦ꯫ ꯅꯣꯡꯁꯨ ꯐꯖꯅ ꯇꯥꯏꯌꯦꯕ ꯅꯨꯃꯤꯠꯇꯣ꯫ ꯃꯌꯥꯝ, ꯑꯗꯨꯒꯗꯤ ꯁꯤꯗꯒꯤ ꯅꯣꯏꯗꯥꯁꯦ ꯍꯧꯔꯦꯅꯦꯀꯣ, ꯅꯣꯏꯗꯥꯁꯤꯒꯅꯦꯀꯣ, ꯍꯥꯏꯕꯗꯤꯀꯣ, ꯃꯥꯒꯤ ꯏꯟꯚꯥꯏꯔꯟꯃꯦꯟꯁꯦ ꯌꯥꯝ ꯐꯖꯩꯌꯦꯕꯀꯣ꯫ ꯑꯩꯅꯅꯦ, ꯗꯤꯜꯂꯤꯗꯁꯨ ꯐꯖꯩꯅꯦ, ꯐꯖꯔꯒꯁꯨ ꯑꯗꯨ ꯅꯣꯏꯗꯥꯗꯅ ꯍꯦꯟꯅ ꯎ ꯄꯥꯝꯕꯤ ꯅꯨꯡꯕꯤ ꯏꯟꯚꯥꯏꯔꯟꯃꯦꯟꯁꯦ ꯐꯖꯕ ꯍꯦꯜꯍꯜꯂꯦꯕꯀꯣ꯫ ꯌꯥꯝꯅ ꯋꯥꯈꯜꯁꯦ ꯐ꯭ꯔꯦꯁ ꯑꯣꯏꯌꯦꯕ꯫ ꯌꯦꯡꯉꯨꯅꯦ ꯁꯦ, ꯑꯩꯅ ꯅꯨꯡꯁꯤꯅ ꯚꯤꯗꯤꯑꯣꯁꯦ ꯂꯧꯖꯔꯛꯄꯅꯦꯕ ꯃꯌꯥꯝ꯫ भले कम दे दो, लेकिन बढ़िया देना, ठीक है? हाँ। ꯑꯗꯨ ꯕ꯭ꯔꯦꯟ ꯃꯄꯨꯗꯨꯅ ꯀꯩ ꯍꯥꯏꯔꯦ ꯍꯥꯏꯕ? ꯑꯉꯥꯡ ꯄꯤꯛꯇꯨꯅ ꯁꯣꯇꯥ ꯁꯥ, ꯆꯠꯂꯨ, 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 ꯀꯥꯏ꯫ ꯍꯥ? ꯅꯣꯏꯁꯤꯅ ꯍꯦꯟꯅ ꯂꯥꯡꯉꯦ꯫ ꯅꯣꯏꯁꯤꯅ ꯍꯦꯟꯅ ꯅꯨꯡꯉꯥꯏꯔꯦ꯫ ꯌꯦꯡꯉꯨꯅꯦ, ꯃꯣꯏ ꯐ꯭ꯔꯤꯗ ꯂꯩꯕ ꯃꯐꯝ ꯖꯒꯥꯁꯦ ꯌꯦꯡꯉꯨꯅꯦ꯫ ꯀꯗꯥꯏꯅꯣꯅꯦ ꯅꯆꯥꯅꯨꯄꯤꯗꯣ? ꯑꯁ, ꯅꯣꯏ ꯔꯨꯝꯁꯦ ꯆꯥꯎꯋꯤꯍꯦ꯫ ꯏꯃꯥ ꯏꯕꯦꯝꯃ꯫ ꯂꯩꯁꯥꯕꯤ ꯇꯨꯝꯃꯤꯅꯦ꯫ ꯌꯥꯎꯍꯜꯂꯛꯇꯣꯏꯅꯦ ꯑꯩꯗꯤ꯫ ꯁꯤ ꯅꯨꯄꯤꯁꯤꯅꯤ ꯏꯃꯥꯟꯅꯕꯤꯗꯣ, ꯁꯤ ꯌꯥꯎꯍꯟꯗ꯭ꯔꯣꯕꯅꯤ ꯁꯤ ꯑꯩꯁꯤꯒ꯫ ꯅꯪ ꯏꯀꯥꯏꯕꯒ ꯌꯥꯔꯨꯗꯕꯅꯤ ꯑꯩꯗꯤ꯫ ꯑꯁꯦꯡꯕꯩ ꯀꯣꯛ ꯉꯥꯎꯔꯦ ꯍꯥꯏꯕ ꯑꯩꯗꯤ꯫ ꯑꯩꯈꯣꯏꯅꯤꯗꯤ ꯁꯤꯗ ꯑꯗꯨꯝ ꯆꯥꯁꯦ, ꯃꯣꯏ ꯗꯨꯀꯥꯟꯗꯅꯦ ꯊꯥꯗꯣꯛꯈ꯭ꯔꯁꯤ꯫ ꯎ ꯃꯣꯔꯣꯛ ꯌꯥꯎꯔꯦ, ꯇꯣꯡꯉꯀꯥꯟꯗꯤ ꯇꯧꯔ ꯁꯦ ꯊꯥꯖꯒꯤ ꯅꯨꯄꯥꯁꯦ ꯁꯤꯒ ꯂꯩꯔꯁꯦ꯫ ꯑꯝꯇ ꯎꯠꯂꯛꯑꯣꯁꯦ꯫ ꯃꯋꯥꯗꯨꯅꯦ, ꯑꯔꯥ꯫ ꯂꯧꯊꯣꯛ, ꯍꯥꯞꯄꯦꯟ ꯁꯦꯠꯂꯣ꯫ ꯀꯅꯥ ꯃꯥꯜꯂꯤ, ꯀꯅꯥ ꯃꯥꯜꯂꯤ ꯍꯥꯏꯔꯣ꯫ ꯃꯥ ꯃꯥꯜꯂꯤ꯫ ꯃꯥ ꯃꯥꯟꯕ꯭ꯔꯥ? ꯑꯉꯥꯡ ꯄꯤꯛꯇꯨꯅꯨ ꯄꯤꯛꯄ ꯄꯥꯝꯕꯁꯦ ꯀꯩꯅꯣꯝ ꯇꯧꯔꯦ ꯍꯥꯏꯕ꯫ ꯏꯍꯩ ꯍꯩꯅꯗ꯭ꯔꯕ? ꯑꯩꯈꯣꯏ ꯊꯣꯡꯕꯗꯤ ꯄꯥꯝ ꯌꯥꯔꯣꯏꯁꯦ꯫ ꯁꯤꯅ꯫ ꯅꯪꯁꯨ ꯁꯤꯗ ꯅꯪ ꯑꯍꯤꯡ ꯇꯨꯝꯗ꯭ꯔꯣ ꯅꯪ, ꯗꯣꯛꯇꯔ? ꯑꯍꯤꯡ ꯇꯨꯝꯗ꯭ꯔꯣ ꯅꯪ? ꯑꯩ ꯀꯩꯅꯣ꯫ ꯀꯌꯥꯝ ꯇꯨꯃꯤꯟꯅ ꯂꯩꯅꯣ ꯌꯦꯡꯉꯣ, ꯀꯌꯥꯝ ꯃꯃꯥ ꯃꯄꯥ ꯔꯥꯁꯤ ꯂꯩꯕꯅꯤ, ꯈꯔ ꯈꯔ ꯑꯣꯂꯥꯡꯉꯦ ꯊꯥꯔꯧꯅꯦ꯫ ꯅꯣꯏꯗꯤ ꯁꯤꯒ ꯐꯣꯇꯣ ꯄꯨꯝꯅꯃꯛ ꯈꯤꯜ ꯂꯩꯔꯝꯃꯦꯅꯦ, ꯌꯥꯝ ꯅꯨꯡꯉꯥꯏꯅꯦ꯫ ꯃꯣꯏꯗꯤ ꯃꯃꯥ ꯃꯄꯥ ꯑꯃ ꯔꯥꯁꯤ ꯂꯩꯕꯅꯤꯅ꯫ ꯑꯩ ꯌꯥꯝ ꯂꯩꯔꯕꯅꯤ ꯔꯥꯁꯤꯅ꯫ ꯃꯄꯥ ꯃꯇꯣꯝꯇꯅꯤ꯫ ꯅꯪ ꯅꯆꯥꯅꯨꯄꯤꯒꯤ, ꯑꯣꯏ, ꯅꯪ ꯅꯆꯥꯅꯨꯄꯤꯒꯤ ꯁꯅꯥꯀꯣꯊꯤ ꯃꯌꯥꯝꯁꯦ ꯀꯃꯥꯏꯅ ꯇꯧꯗꯣꯏꯅꯣ ꯁꯤꯕꯣ? ꯈꯪꯗꯦ꯫ ꯃꯃꯥ ꯂꯩꯔꯤꯅꯦ꯫ ꯑꯩ ꯀꯃꯥꯏꯅ ꯇꯧꯗꯣꯏꯅꯣ ꯁꯤ? ꯌꯦꯡꯉꯨꯅꯦ꯫ ꯍꯧꯖꯤꯛ ꯑꯩꯁꯦ ꯔꯨꯝꯗ ꯍꯧꯔꯁꯤ, ꯍꯧꯗ꯭ꯔꯨꯕꯅꯦ, ꯑꯁ, ꯃꯣꯏ ꯍꯧꯔꯁꯤ ꯂꯨꯍꯣꯡꯕꯩꯒ ꯁꯤꯒ ꯂꯣꯏ ꯂꯩꯔꯝꯃꯦ꯫ ꯅꯪ ꯑꯗꯨꯝꯅ ꯄꯨꯔꯛꯏꯔꯣ ꯊꯥꯖ? ꯅꯠꯇꯦꯍꯦ꯫ ꯁꯤꯗ ꯇꯧꯔꯤꯔꯣ? ꯑꯁꯤ ꯐꯤꯂꯝꯁꯤ ꯇꯣꯉꯥꯟꯅ ꯂꯩꯔꯕ? ꯋꯥꯁꯔꯨꯝ ꯈꯔ ꯁꯤꯗ꯫ ꯑꯗꯨꯒ ꯍꯥꯞꯆꯤꯜꯂꯤꯕ ꯐꯣꯇꯣ ꯁꯤꯟꯗꯣꯛꯄꯗꯣ꯫ ꯃꯥꯏ ꯃꯆꯥꯅꯨꯄꯤꯒꯤ ꯁꯥꯟꯅꯀꯣꯊꯤ ꯃꯌꯥꯝꯁꯦ꯫ ꯅꯪ ꯍꯩꯅꯕ꯭ꯔꯥ? ꯍꯧꯒꯠꯂꯗꯤ ꯀꯜꯂꯛꯇꯣꯏꯅꯦ ꯑꯃꯁꯤꯅꯀꯣ꯫ ꯆꯦꯆꯦ ꯂꯥꯛꯑꯗꯤ, ꯆꯦꯆꯦ ꯂꯥꯛꯑꯗꯤꯀꯣ, ꯀꯣ꯫ ꯀꯀꯥꯅ ꯄꯥꯝꯖꯕꯤ ꯃꯁꯛ ꯅꯨꯡꯁꯤꯕꯤ ꯃꯃꯥ ꯃꯄꯥ ꯔꯥꯁꯤ ꯂꯩꯕꯅꯤꯅ꯫ ꯅꯣꯏꯗꯤ ꯔꯨꯝꯁꯦ ꯆꯥꯎꯋꯤꯗ, ꯆꯥꯛꯈꯨꯝꯁꯨ ꯇꯣꯡꯉꯥꯜꯂꯤ, ꯌꯥꯝ ꯃꯔꯥꯡ ꯀꯥꯏꯅ ꯅꯨꯡꯉꯥꯏꯌꯦ꯫ ꯑꯩꯈꯣꯏꯁꯤꯅ ꯒꯥꯎꯅꯤꯗ꯫ ꯑꯁ, ꯏꯃꯥ ꯏꯕꯦꯝꯃ꯫ ꯑꯗꯨꯅ, ꯑꯍꯤꯡ ꯇꯨꯝꯁꯤ ꯀꯩꯅꯣ ꯅꯪ? ꯍꯥ? ꯍꯥ? ꯃꯃꯥꯗ ꯑꯣꯜꯂꯤꯔꯣ ꯅꯪ? ꯄꯄꯥ ꯃꯃꯥꯗ ꯑꯣꯜꯂꯤꯕ? ꯀꯣ? ꯀꯩꯝ ꯇꯧꯗꯦꯁꯦ, ꯀꯩꯝ ꯀꯞꯁꯨ ꯀꯞꯇꯦ, ꯀꯞꯇꯕꯅꯦ꯫ ꯀꯩꯝꯁꯨ ꯇꯧꯗꯦ, ꯇꯨꯃꯤꯟꯅ ꯂꯩꯅꯦ꯫ ꯄꯄꯥ ꯂꯩꯔꯤ ꯅꯪ꯫ ꯑꯩꯈꯣꯏ ꯏꯟꯚꯔꯇꯔꯁꯦ ꯉꯥꯏꯍꯥꯛꯇꯪ ꯂꯩꯔ ꯈꯣꯡꯉꯛꯑꯅꯦꯕ꯫ ꯀꯣ, ꯀꯣ ꯍꯥꯏꯅ꯫ ꯅꯣꯏꯗꯥꯗ ꯃꯣꯜ ꯑꯆꯧ ꯑꯆꯧꯕꯗꯤ ꯂꯩꯌꯦ꯫ ꯃꯩ ꯄꯨꯡ ꯀꯌꯥ ꯂꯥꯛꯇꯣꯏꯕ ꯑꯗꯨꯒ ꯅꯣꯏ? ꯑꯁꯤꯒꯤ ꯑꯃ ꯂꯩꯌꯦ꯫ ꯍꯥꯟꯅ ꯀꯥꯔꯦꯟ ꯄꯨꯡ ꯀꯌꯥ ꯂꯥꯛꯇꯣꯏꯕ? ꯀꯥꯔꯦꯟ ꯄꯨꯡ ꯀꯌꯥ ꯂꯥꯛꯇꯣꯏꯕ? ꯁ꯭ꯋꯤꯃꯤꯡ ꯄꯨꯜ ꯅꯠꯇꯦ, ꯍꯤꯗ ꯇꯣꯡꯉ ꯆꯠꯄ꯫ ꯍꯤꯗꯣ ꯑꯩꯈꯣꯏ ꯕꯣꯔꯥ ꯈꯨꯃꯥꯡ ꯂꯩ꯫ ꯑꯗꯣ ꯚꯦꯅꯤꯁ ꯃꯣꯜꯗꯨꯗꯤ ꯂꯥꯞꯄꯤ ꯁꯤꯗꯩ ꯈꯤꯇꯪ ꯆꯥꯎꯗꯤ ꯌꯥꯝ ꯆꯥꯎꯋꯦ꯫ ꯍꯧꯖꯤꯛꯀꯤ ꯑꯣꯃꯦꯛꯁ ꯃꯣꯜꯗꯨꯅ ꯈꯤꯇꯪ ꯏꯇꯥꯂꯤꯌꯟ ꯁ꯭ꯇꯥꯏꯜꯗ ꯁꯥꯔꯤꯅꯦꯕ, ꯏꯇꯥꯂꯤ ꯑꯗꯨꯃꯥꯏꯅ꯫ ꯁꯟꯗꯥꯗ ꯆꯠꯁꯤ ꯅꯠꯇ꯭ꯔꯥ? ꯅꯨꯡꯗꯥꯡꯗ꯫ ꯅꯠꯇ꯭ꯔꯣ, ꯕꯣꯟꯗꯣ? 9, ꯍꯣꯏ, ꯈꯪꯆꯥꯎ ꯆꯥꯎꯔꯝꯃꯦ ꯅꯆꯥꯅꯨꯄꯤꯁꯦ꯫ ꯐꯥꯒꯤ ꯅꯠꯇꯦꯅꯦ꯫ ꯃꯁꯝꯒ ꯊꯥ ꯊꯥ ꯂꯥꯎꯔꯝꯃꯦ ꯍꯥꯏꯕ꯫ ꯅꯍꯥꯟ ꯂꯥꯛꯄꯗꯣꯅꯦ ꯃꯁꯝ ꯆꯥꯍꯧꯗꯦ, ꯃꯔꯨ ꯀꯣꯛꯇꯨꯅ ꯇꯧꯔꯤꯔꯥ? ꯃꯃꯥꯁꯦ ꯕꯦꯒꯀ ꯂꯧꯊꯣꯛꯇꯦꯕꯣ꯫ ꯂꯧꯊꯣꯛ, ꯂꯧꯊꯣꯛ꯫ ꯀꯩꯅꯣ ꯇꯧ ꯂꯩꯔꯦ꯫ ꯁꯤ ꯃꯅꯥꯁꯦ ꯄꯤꯛꯑꯦꯅ ꯊꯥꯖ ꯅꯪꯕꯨ ꯊꯣ꯫ ꯆꯥꯎꯔꯦ, ꯑꯗꯨꯝ ꯂꯩꯔꯦ꯫ ꯑꯩ ꯅꯪꯒꯤ ꯅꯅꯥꯛꯇ ꯆꯠꯀꯅꯤ ꯍꯥꯏꯅ ꯑꯩꯅ ꯄꯨꯔꯛꯏꯁꯤ ꯁꯤꯅꯦ꯫ ꯁꯤ ꯀꯩꯅꯣ ꯁꯤꯕꯨ? ꯑꯩ ꯕꯤꯍꯥꯔꯤ ꯑꯗꯨꯗꯤ ꯑꯆꯥꯄꯣꯠ꯫ ꯁꯤ ꯑꯩꯅ ꯄꯨꯔꯛꯏꯁꯦ ꯅꯪ ꯑꯇꯥꯡꯕ꯫ ꯌꯦꯡꯍꯟꯒꯦ ꯅꯥꯀꯣꯟ꯫ ꯗꯦꯁꯤꯅꯦ ꯍꯥꯏꯔꯣ? ꯗꯦꯁꯤꯅꯤ꯫ ꯕꯣꯕꯣꯛꯇ ꯌꯦꯡꯍꯟꯁꯤꯔꯦ, ꯑꯩꯈꯣꯏ ꯕꯣꯕꯣꯛꯇ꯫ ꯅꯪꯒꯤ ꯅꯅꯥꯛꯇ ꯂꯥꯛꯀꯅꯤ ꯍꯥꯏꯅ ꯅꯤꯅꯤ ꯍꯨꯝꯅꯤꯗꯤ ꯑꯩꯅ ꯊꯧꯔꯥꯡ ꯑꯩꯈꯣꯏ ꯇꯧꯔ ꯕꯣꯕꯣꯛꯇ ꯌꯦꯡꯍꯟꯁꯤꯔꯦ, ꯑꯩꯈꯣꯏ ꯕꯣꯕꯣꯛꯇ꯫ ꯕꯣꯕꯣꯛꯇ ꯌꯦꯡꯍꯟꯁꯤꯔꯀꯣ꯫ ꯑꯒ ꯁꯤꯅ ꯏꯪꯕ꯭ꯔꯣ ꯅꯪ ꯉꯁꯤ ꯐꯩꯖꯨꯞ ꯁꯨꯞꯄꯤꯁꯦ ꯉꯁꯤ? ꯅꯪ ꯅꯣꯛꯂꯤꯗꯣ ꯀꯩꯒꯤꯅꯣ? ꯑꯩ ꯁ꯭ꯀꯤꯞ ꯇꯧꯖꯧ, ꯑꯩ ꯃꯁꯛꯇꯣ ꯏꯪꯉꯣ꯫ ꯏꯁ, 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 ꯏꯁ꯫ ꯑꯩꯗꯤ ꯅꯣꯏꯗ꯭ꯔꯕꯅꯦ? ꯎꯍꯟꯗꯣꯏꯃꯤꯅꯦ꯫ ꯏꯃꯥꯟꯅꯕꯤꯅꯦꯅ꯫ ꯀꯌꯥꯝ ꯀꯨꯏꯔꯦ ꯇꯨꯝꯈꯤꯕꯁꯤꯅ? ꯀꯌꯥꯝ ꯀꯨꯏꯔꯦ ꯇꯨꯝꯈꯤꯕ? ꯂꯦꯕꯨꯗꯤ ꯂꯦꯕꯨ, ꯆꯥꯈ꯭ꯔꯕꯤ? ꯂꯦꯕꯨ ꯂꯩꯕꯅꯤꯅ꯫ ꯅꯪ ꯂꯧꯔꯛꯏ ꯅꯠꯇ꯭ꯔꯣ ꯂꯦꯕꯨꯗꯣ? ꯂꯦꯕꯨ ꯂꯩꯕꯅꯤ ꯑꯩꯈꯣꯏꯒꯤ꯫ ꯑꯩ ꯈꯜꯂꯤ꯫ ꯅꯕꯥꯅꯤ ꯁꯨꯃꯥꯏꯅ ꯇꯧꯔꯒ ꯆꯠ ꯌꯥꯗꯣꯏꯕꯀꯣ ꯅꯕꯥꯅꯤ? ꯌꯥꯅꯤ꯫ ꯑꯩꯈꯣꯏ ꯀꯩ ꯉꯥꯎꯅꯣ? ꯃꯣꯏ ꯆꯥꯅꯕ ꯍꯣꯠꯅꯈ꯭ꯔꯦ꯫ ꯃꯣꯜ ꯅꯠꯇꯦ, ꯑꯗꯨꯒ ꯀꯩꯅꯣ ꯅꯪꯅ ꯚꯦꯅꯤꯁ ꯃꯣꯜ ꯍꯥꯏꯗꯨꯗꯤ? ꯚꯦꯅꯤꯁ ꯃꯣꯜ꯫ ꯑꯗꯒꯤ ꯁꯥꯟꯅꯄꯣꯠꯊꯤ ꯃꯌꯥꯝꯁꯦ ꯎꯔ ꯑꯩꯅ ꯈꯜꯂꯤꯕ ꯁꯨꯃꯥꯏꯅꯅꯦ꯫ ꯑꯩ ꯏꯆꯥꯅꯨꯄꯤ ꯁꯨꯃꯥꯏꯅ ꯇꯧꯔꯛꯇꯣꯏꯔꯥ ꯍꯥꯏꯅ꯫ ꯂꯩꯗꯕ ꯌꯥꯔꯣꯏꯀꯣ ꯅꯨꯄꯤ ꯍꯥꯏꯁꯤ ꯅꯠꯇ꯭ꯔꯥ? ꯑꯩ ꯇꯧꯗꯣꯏꯅꯦꯕ, ꯅꯪꯒ ꯎꯠꯇꯣꯏꯅꯦꯕ, ꯅꯪꯅ ꯏꯀꯥꯏꯕꯗꯣ ꯁꯨꯡꯌꯥ ꯌꯥꯔꯣꯏꯕ꯫ ꯀꯔꯤ? ꯉꯥꯏꯈꯣ, ꯑꯩ ꯐꯤ ꯂꯣꯏ ꯍꯥꯟꯅ ꯖꯒꯨ, ꯅꯪ ꯁꯥꯟꯅꯄꯣꯠꯊꯤ ꯃꯌꯥꯝꯗꯣ ꯀꯃꯥꯏꯅ ꯇꯧꯗꯣꯔꯤꯁꯦ ꯑꯉꯥꯡꯒꯤ? ꯅꯪ ꯚꯤꯗꯤꯑꯣꯗ ꯂꯣꯏ ꯌꯥꯎꯔꯦ꯫ ꯌꯥꯎꯋꯦ, ꯌꯥꯎꯁꯅꯨ꯫ ꯑꯁꯤꯒꯤ ꯀꯩꯅꯣꯁꯦ ꯐꯦꯟꯗ ꯊꯥ ꯌꯥꯕ꯭ꯔꯕ? ꯌꯥꯗꯦ, ꯑꯁꯤ ꯌꯨꯝꯗꯩ ꯄꯨꯔꯛꯄꯗꯣ ꯑꯩꯅ ꯐꯦꯟꯗꯣ꯫ ꯌꯥꯗꯦ꯫ ꯑꯗꯨ ꯌꯥꯗ꯭ꯔꯦ ꯑꯩꯅ꯫ ꯑꯩꯗꯤ ꯄꯥꯝꯃꯦ꯫ ꯂꯪꯊꯣꯛꯄ ꯄꯥꯝꯃꯨꯗꯅ ꯊꯝꯃꯤꯅꯦ꯫ ꯁꯦ, ꯑꯩꯅ ꯍꯥꯏꯗꯤ ꯁꯨꯃꯥꯏꯅ ꯇꯧꯕ ꯊꯥꯕ ꯌꯥꯅꯕ꯭ꯔꯕ? ꯌꯥꯏ, ꯌꯥꯏ, ꯆꯥꯔꯖ ꯇꯧꯔ ꯊꯥꯕꯤꯗꯣꯏꯅꯦ꯫ ꯐꯪꯒꯅꯤ, ꯄꯨꯡꯇꯣꯜꯗ ꯐꯪꯒꯅꯤ꯫ ꯑꯣ꯫ ꯁꯤꯡꯗꯨꯒ ꯃꯣꯔꯣꯛ ꯑꯇꯦꯛꯄꯗꯨꯒ꯫ ꯁꯤꯁꯦ ꯅꯨꯡꯁꯤꯌꯦ, ꯑꯩꯗꯤ ꯄꯥꯝꯃꯦ꯫ ꯑꯊꯨꯝꯒ꯫ ꯑꯩ ꯂꯥꯏꯊꯣꯏꯕꯤ ꯃꯌꯥꯝꯁꯦ ꯊꯋꯥꯏ ꯄꯥꯜꯂ ꯆꯠꯂꯗꯤ ꯉꯝꯃꯔꯣꯏ꯫ ꯅꯪ ꯎ ꯃꯣꯔꯣꯛ ꯄꯨꯔꯛꯏꯗꯨꯗꯤ? ꯎ ꯃꯣꯔꯣꯛ ꯌꯥꯝ ꯁꯥꯅꯤ꯫ ꯇꯥꯍꯧꯗ꯭ꯔꯦ꯫ ꯃꯃꯥ ꯂꯧꯔꯝꯃꯗꯤ ꯃꯋꯥꯅ ꯍꯥꯏ ꯐꯪꯉꯣꯏ꯫ ꯑꯌꯥ꯫ ꯌꯥꯔꯦ, ꯑꯩ ꯋꯥ ꯑꯃ ꯍꯥꯏꯕꯤꯒꯦ꯫ ꯑꯁꯤ ꯂꯋꯥꯏꯗꯒꯤ ꯑꯉꯥꯡꯅ ꯊꯥꯎ ꯍꯥꯞꯄꯒꯤ ꯑꯁꯤꯁꯦ ꯅꯪ ꯄꯥꯁ ꯌꯥꯎꯗꯕ ꯋꯥꯗꯤ ꯅꯪ ꯅꯆꯥꯅꯨꯄꯤꯒꯤ ꯄꯥꯁ ꯑꯝꯇ ꯌꯦꯡꯉꯨꯁꯦ꯫ ꯀꯌꯥꯝ ꯐꯖꯗ꯭ꯔꯦ ꯌꯦꯡꯉꯨꯁꯦ꯫ ꯑꯩ ꯃꯌꯥꯝ ꯄꯨꯝꯅꯃꯛꯇꯁꯨ ꯎꯠꯀꯦ꯫ ꯑꯁꯤ ꯑꯩꯈꯣꯏ ꯍꯧꯖꯤꯛ ꯒꯥꯔꯤ ꯂꯥꯛꯄꯗꯒꯤ ꯋꯥꯗꯅꯀꯣ, ꯃꯃꯥꯁꯨ ꯉꯥꯏꯍꯥꯛ ꯀꯣꯛ ꯉꯥꯎꯔꯦ, ꯑꯩꯁꯨꯀꯣ, ꯑꯗ ꯃꯆꯥꯁꯨ ꯁꯪꯒꯣꯝ ꯊꯛꯏꯗꯨ꯫ ꯁꯪꯒꯣꯝ ꯊꯛꯑꯒꯅꯦ ꯃꯥꯁꯨ ꯉꯥꯏꯍꯥꯛꯇꯪ ꯇꯨꯝꯍꯜꯂꯒꯅꯤ, ꯑꯗꯨꯒꯗꯤ ꯑꯩꯈꯣꯏꯁꯨ ꯑꯆꯥꯄꯣꯠ ꯆꯥꯔꯅꯤ꯫ ꯃꯣꯏ ꯑꯅꯤ ꯀꯟꯅ ꯅꯨꯡꯉꯥꯏꯔꯤ꯫ ꯍꯥꯏꯐꯦꯠ ꯂꯧꯔ ꯊꯥꯖ ꯃꯣꯏ ꯑꯅꯤꯁꯦ꯫ ꯊꯥꯖꯩ ꯃꯆꯥꯅꯨꯄꯤ ꯂꯩꯁꯥꯕꯤ ꯇꯨꯝꯃꯤ, ꯍꯧꯒꯠꯂꯣ ꯌꯥꯗꯦ ꯃꯥ꯫ ꯊꯥꯖꯁꯦ ꯎꯠꯂꯛꯇꯣꯏꯅꯦ, ꯉꯥꯏꯈꯣ꯫ ꯕ꯭ꯂꯣꯛꯁꯦ ꯂꯣꯏꯗ꯭ꯔꯤ, ꯕ꯭ꯂꯣꯛ ꯂꯣꯏꯗ꯭ꯔꯤ꯫ ꯃꯌꯥ ꯇꯤꯟꯅꯕꯗ ꯗꯍꯤ ꯆꯥꯕ ꯍꯥꯎꯋꯦ, ꯍꯋꯥꯏꯒ ꯑꯗꯨꯒ꯫ ꯃꯌꯥꯝꯁꯤ ꯌꯦꯡꯉꯨꯁꯦ, ꯏꯃꯥꯟꯅꯕꯤꯅ ꯆꯥꯛꯀ ꯍꯤꯟꯖꯥꯡꯒ ꯊꯝꯕꯤꯔꯝꯃꯤ꯫ ꯑꯩꯒꯤ ꯌꯨꯝꯗꯒꯤ ꯆꯥꯛ ꯆꯥꯔꯒꯕꯨꯗꯤ ꯂꯥꯛꯑꯦꯕꯀꯣ, ꯂꯥꯛꯑꯒꯁꯨꯅꯦ ꯃꯥꯒꯤ ꯃꯍꯥꯎꯁꯤ ꯑꯃꯨꯛ ꯌꯦꯡꯅꯤꯡꯉꯤꯕ ꯑꯩꯅ꯫ ꯑꯗꯣ ꯆꯥꯔꯦ, ꯃꯤꯅ ꯊꯣꯡꯕ ꯆꯥꯗꯅ ꯇꯧꯔꯤꯔꯅꯦ, ꯌꯥꯝ ꯍꯥꯎꯔꯦ꯫ ꯊꯥꯖꯅ ꯆꯦ ꯋꯥ ꯑꯃ ꯍꯥꯏꯒꯦ ꯂꯥꯛꯑꯣꯕ꯫ ꯆꯦ ꯅꯪ ꯆꯦ ꯏꯀꯥꯏꯒꯟꯈ꯭ꯔꯦ꯫ ꯂꯥꯛꯑꯣ, ꯋꯥ ꯑꯃ ꯍꯥꯏꯒꯦ ꯂꯥꯛꯑꯣ꯫ ꯀꯩꯅꯣ ꯍꯥꯏꯌꯣ, ꯀꯩꯅꯣ ꯍꯥꯏꯌꯣ꯫ ꯃꯣꯏꯅ, ꯃꯤꯅꯅꯦ ꯍꯪꯉꯤꯕꯅꯦ, ꯑꯩꯁꯦ ꯆꯍꯤ ꯀꯌꯥ ꯐꯥꯔꯒꯦ, ꯆꯍꯤ ꯀꯌꯥ ꯐꯥꯔꯒꯦꯅ ꯍꯪꯉꯤꯕ꯫ ꯑꯩꯁꯦ ꯑꯍꯟꯗ ꯃꯥꯟꯗ꯭ꯔꯗꯣ, ꯅꯣꯏꯔꯕꯅꯤꯅ, ꯆꯥꯎꯔꯕꯅꯤꯅ꯫ ꯁꯤꯗ ꯂꯩꯔꯦ ꯑꯩꯒꯤ ꯏꯃꯥꯟꯅꯕꯤꯁꯦ꯫ ꯃꯥ ꯆꯍꯤ ꯀꯌꯥ ꯐꯥꯔꯝꯃꯅꯤ ꯑꯗꯨꯗꯤ ꯍꯥꯏꯔꯣ ꯃꯌꯥꯝ꯫ ꯅꯪ ꯆꯍꯤ ꯀꯌꯥ ꯐꯥꯏꯅꯣ? ꯍꯥꯏꯗꯣꯛꯈ꯭ꯔꯣ꯫ ꯃꯥꯁꯦ ꯑꯁꯤ ꯆꯞ ꯃꯥꯟꯅꯩ ꯑꯩꯈꯣꯏꯕꯥꯅꯤ꯫ ꯑꯗꯣ ꯋꯥꯔꯤ ꯆꯞ ꯃꯥꯟꯅꯩꯌꯦꯕꯀꯣ꯫ ꯑꯗꯨꯅꯤ ꯃꯥꯗꯤ ꯑꯉꯥꯡ ꯃꯥꯟꯅ ꯂꯩꯌꯦꯕ꯫ ꯑꯩꯅ ꯃꯥ ꯎꯠꯂꯤꯁꯦ ꯀꯩ ꯃꯔꯝꯒꯤꯅꯣ ꯍꯥꯏꯔꯗꯤ, ꯃꯥꯗꯤ ꯑꯉꯥꯡ ꯃꯥꯟꯅ ꯂꯩꯌꯦꯕ꯫ ꯑꯩꯅꯕꯨ ꯆꯥꯎꯔꯒ ꯅꯣꯏꯔꯕꯅꯤꯅ, ꯋꯥꯡꯉꯕꯅꯤꯅ, ꯃꯤꯅ ꯑꯍꯟꯁꯦ ꯆꯍꯤ 40-50 ꯁꯨꯕꯒ ꯃꯥꯜꯂꯕ ꯀꯩꯅꯣ ꯈꯪꯗꯦ꯫ ꯑꯗꯨꯅꯦꯕ ꯃꯣꯔꯣꯛ ꯁꯥꯔꯤꯕ꯫ ꯑꯗꯣ ꯃꯥꯁꯦꯀꯣ, ꯅꯪ ꯍꯧꯖꯤꯛ ꯆꯍꯤ ꯀꯌꯥ ꯐꯥꯏꯔꯣ, ꯊꯥꯖ? ꯑꯗꯨꯝ ꯍꯥꯏꯔꯣꯕ꯫ ꯆꯍꯤꯒꯤ 23꯫ ꯑꯗꯨꯃꯥꯏꯅ ꯑꯩꯁꯨ 23 ꯀꯝꯄ꯭ꯂꯤꯠ ꯐꯥꯗꯣꯏꯅꯦꯕ ꯂꯥꯛꯏꯕ ꯗꯤꯁꯦꯝꯕꯔꯁꯤꯒ꯫ ꯑꯗꯨꯅꯤ ꯃꯌꯥꯝꯅ ꯑꯩꯁꯦ ꯌꯥꯝ ꯑꯍꯟ ꯑꯣꯏꯅ ꯎꯔꯕ ꯈꯪꯗꯦ ꯍꯥꯏꯕ꯫ ꯁꯤꯒꯤ ꯏꯃꯥꯟꯅꯕꯤꯁꯦ ꯑꯩ ꯀꯣꯂꯦꯖ ꯂꯥꯏꯐꯇꯒꯤ ꯄꯨꯜꯂꯛꯄ, 11 12 ꯇꯝꯃꯛꯄꯗꯒꯤ ꯄꯨꯜꯂꯛꯄꯗꯨꯅ ꯀꯣꯂꯦꯖꯇꯁꯨ ꯄꯨꯜꯂꯦ꯫ ꯑꯗꯣ ꯍꯧꯖꯤꯛ ꯑꯩꯈꯣꯏꯕꯥꯅꯤꯁꯦ ꯂꯨꯍꯣꯡꯉꯦ꯫ ꯂꯨꯍꯣꯡꯉꯕ ꯃꯇꯨꯡꯗꯁꯨ ꯎꯅꯔꯦ꯫ ꯑꯩꯁꯦ ꯍꯥꯟꯅ ꯄ꯭ꯔꯦꯒꯅꯦꯟ ꯑꯣꯏꯔꯤꯉꯩ ꯃꯇꯝꯗꯁꯨ ꯃꯥꯅ ꯄꯤꯖ ꯄꯤꯊꯛ ꯂꯥꯛꯑꯝꯃꯦꯕꯀꯣ꯫ ꯄ꯭ꯔꯦꯒꯅꯦꯟ ꯑꯣꯏꯔꯤꯉꯩ ꯃꯇꯝꯗꯗꯤ ꯑꯩ ꯚꯤꯗꯤꯑꯣꯁꯦ ꯑꯞꯂꯣꯗ ꯇꯧꯍꯧꯗꯕꯅꯤꯅ ꯑꯗꯨꯒ ꯎꯠꯆꯍꯧꯗ꯭ꯔꯦꯕ ꯃꯌꯥꯝ꯫ ꯑꯗꯨꯅꯤ ꯃꯌꯥꯝ, ꯑꯩ ꯐꯖꯅ ꯆꯥꯖꯈꯤꯒꯦ꯫ ꯏꯃꯥꯟꯅꯕꯤꯁꯤꯅ ꯐꯖꯅ ꯍꯥꯎꯅ ꯊꯣꯡꯉꯝꯃꯦ, ꯉꯥ ꯃꯆꯥ ꯊꯣꯡꯉꯝꯕ꯫ ꯑꯗꯨꯗꯨꯒ ꯆꯥꯛꯀ ꯑꯩ ꯃꯍꯥꯎ ꯌꯦꯡꯉꯤꯕ꯫ ꯏꯆꯥꯅꯨꯄꯤꯁꯦ ꯀꯞꯊꯔꯦ꯫ ꯑꯗꯨꯗꯤ ꯃꯌꯥꯝ, ꯚꯤꯗꯤꯑꯣꯁꯦ ꯉꯁꯤ, ꯍꯧꯖꯤꯛ ꯍꯧꯖꯤꯛꯀꯤ ꯑꯣꯏꯅꯗꯤ ꯚꯤꯗꯤꯑꯣꯁꯦ ꯃꯇꯥꯡꯁꯤꯒ ꯂꯣꯏꯁꯤꯟꯖꯔꯒꯦ꯫ ꯑꯃꯨꯛꯀ ꯅꯣꯏꯗꯥ ꯆꯠꯄꯒꯤ ꯄꯥꯔꯠ 2 ꯑꯃ ꯂꯥꯛꯀꯅꯤꯀꯣ꯫ ꯑꯗꯨꯗꯤ ꯃꯌꯥꯝ ꯃꯤꯠꯌꯦꯡ ꯇꯥꯃꯤꯟꯅꯁꯤ꯫ ꯚꯤꯗꯤꯑꯣꯁꯦ ꯂꯣꯏꯁꯤꯟꯖꯔꯒꯦ ꯁ꯭ꯋꯥꯏꯗ꯫ Bye bye, thank you for watching. ꯃꯉꯥꯜ ꯂꯩꯕꯤꯁꯨ ꯁꯤꯗ ꯂꯩꯔꯦꯁꯦ꯫ ꯃꯉꯥꯜ ꯂꯩꯕꯤ ꯌꯦꯡꯍꯜꯂꯝꯒꯦ ꯇꯨ꯫ ꯑꯩꯈꯣꯏ ꯏꯆꯦꯅ ꯐꯣꯟ ꯇꯧꯒꯗꯕꯅꯦ꯫ ꯇꯨ, ꯃꯆꯥꯅꯨꯄꯤꯁꯤꯁꯨ ꯇꯨꯝꯃꯒ ꯂꯩꯁꯤ ꯎꯔꯕ? ꯃꯥꯁꯨ ꯃꯆꯥꯅꯨꯄꯤ, ꯑꯩꯁꯨ ꯏꯆꯥꯅꯨꯄꯤ ꯃꯥꯟꯅꯔꯦ꯫ ꯌꯦꯡꯉꯨꯁꯦ, ꯃꯣꯏ ꯃꯆꯤꯟ ꯃꯅꯥꯎ ꯀꯣꯏꯔꯨꯕꯩ ꯄꯨꯔꯥ ꯍꯤꯔꯣꯒ ꯍꯤꯔꯣꯏꯟꯒꯅꯤꯁꯦ꯫ ꯏꯆꯦ, ꯀꯩ ꯑꯣꯏꯕ? Statue of Unity. Hero ꯍꯤꯔꯣꯏꯟꯅꯤ ꯌꯦꯡꯉꯨꯀꯣ, ꯌꯦꯡꯍꯟꯒꯦ ꯃꯌꯥꯝ ꯄꯨꯝꯅꯃꯛ꯫ ꯍꯟꯗꯛ ꯀꯣꯏꯕꯗ ꯅꯠꯇ꯭ꯔꯣ ꯁꯤꯁꯦ ꯅꯪꯅ? ꯃꯨꯝꯕꯥꯏꯗ? ꯏꯁꯥ ꯅꯨꯡꯉꯥꯏ, ꯏꯁꯥ ꯅꯨꯡꯉꯥꯏꯇ꯭ꯔꯁꯨ꯫ ꯏꯁꯥ ꯅꯨꯡꯉꯥꯏꯇ꯭ꯔꯁꯨ ꯐꯣꯇꯣ ꯅꯝꯕꯗꯗꯤ ꯅꯣꯛꯇ ꯌꯥꯗꯦ꯫ ꯍꯥ ꯊꯥꯗ꯫ ꯁꯤ ꯁꯤꯒꯅꯤꯅ꯫ ꯔꯦꯗ ꯐꯣꯔꯠ꯫ ꯃꯣꯏ ꯃꯆꯤꯟ ꯃꯅꯥꯎꯁꯦ ꯌꯥꯝ ꯅꯨꯡꯉꯥꯏ, ꯍꯧꯅꯔ ꯍꯧꯅꯔ ꯀꯣꯏ ꯌꯥꯝꯅ꯫ ꯃꯣꯏ ꯂꯥꯛꯄꯇ ꯉꯥꯏꯔꯤ, ꯃꯣꯏ ꯂꯣꯏ ꯀꯣꯏꯔꯨꯔꯦ, ꯚꯥꯔꯠꯁꯤꯃ ꯊꯨꯡꯈ꯭ꯔꯦ꯫ ꯁꯤ ꯃꯆꯥꯅꯨꯄꯤ ꯅꯨꯡꯁꯤ, ꯁꯤ ꯆꯥꯎꯝꯕꯗ, ꯁꯤ ꯆꯥꯎꯝꯕꯒꯤ ꯕ꯭ꯂꯣꯛ ꯂꯩꯕꯅꯦ, ꯑꯩꯅ ꯅꯍꯥꯟꯃꯨꯛ ꯃꯃꯥꯡꯗ ꯂꯧꯈꯤꯕꯒꯤ ꯃꯥꯏ ꯆꯥꯎꯝꯕꯗ ꯆꯠꯂꯦꯕ ꯑꯩ꯫ ꯁꯤ ꯍꯤꯔꯣ ꯍꯤꯔꯣꯏꯟ꯫ ꯂꯥꯛꯄ ꯅꯧꯔꯤꯉꯩ ꯃꯇꯝ꯫ ꯀꯩꯗꯧꯔꯒꯦꯁꯦ? ꯏꯁ, ꯐꯖꯔꯕ ꯋꯥꯅꯤ꯫ ꯅꯣꯏꯗꯤ ꯅꯁꯥꯗꯣ ꯄꯥꯕꯅꯤꯅ ꯀꯔꯤꯝ ꯑꯉꯥꯡ ꯃꯥꯜ ꯂꯩꯗꯣ꯫ ꯑꯩ ꯅꯣꯏꯕꯅꯤꯅ ꯃꯤꯁꯤꯡꯁꯤꯅ ꯀꯃꯦꯟꯗ ꯂꯣꯏꯔꯦ꯫ ꯁꯤ ꯅꯪꯅ ꯆꯠꯂꯨꯕ ꯃꯇꯝꯗꯨꯒ ꯍꯧꯖꯤꯛ ꯆꯠꯂꯨꯏꯗꯣ꯫ ꯑꯒ꯭ꯔꯥ ꯐꯣꯔꯠꯇꯅꯤ꯫ ꯏꯪꯊꯝꯊꯥꯗꯔ? ꯏꯆꯥꯎ ꯏꯆꯥꯎ ꯆꯥꯎꯋꯦ ꯄꯝꯃꯤꯃꯤ ꯅꯪꯅ꯫ ꯃꯄꯥ ꯑꯃ ꯄꯝꯍꯜꯂꯨ ꯌꯥꯗ꯭ꯔꯥ? ꯄꯝꯃꯦꯍꯦ, ꯃꯥꯗꯅꯤ ꯄꯝꯃꯤ꯫ ꯑꯩꯈꯣꯏ ꯆꯠꯄꯗ ꯑꯩ ꯄꯝꯗꯦ꯫ ꯅꯪ ꯂꯣꯏ ꯆꯤꯡꯊꯣꯔꯛꯑꯦꯅꯦ꯫ ꯆꯤꯡꯊꯣꯛꯇ꯭ꯔꯗꯤ ꯀꯩꯗꯧꯗꯣꯔꯤꯁꯦ? ꯐꯩꯅꯦ꯫ ꯑꯩ ꯃꯣꯔꯅꯤꯡ ꯊꯥꯗꯦ ꯍꯥꯏꯕ꯫ ꯁꯤ ꯎꯔꯕ? ꯁꯦ ꯐꯣꯇꯣꯁꯤꯡꯁꯦ ꯃꯣꯏꯅꯦ ꯂꯣꯏꯅꯃꯛ ꯀꯣꯏꯔꯨꯔꯦ, ꯚꯥꯔꯠꯁꯤꯃ ꯂꯣꯏ ꯀꯣꯏꯊꯔꯨꯔꯦ ꯃꯇꯩ ꯃꯅꯥꯎꯁꯦ꯫ ꯑꯩꯈꯣꯏꯇ ꯉꯥꯏꯔꯦ ꯀꯣꯏꯗ꯭ꯔꯤꯁꯦ꯫ ꯃꯆꯥꯅꯨꯄꯤꯁꯤ ꯌꯦꯡꯉꯨ, ꯃꯆꯥꯅꯨꯄꯤꯁꯤ ꯍꯧꯖꯤꯛꯐꯥꯎ ꯍꯧꯒꯠꯇ꯭ꯔꯤ ꯍꯥꯏꯕ, ꯑꯗꯨꯝ ꯇꯨꯝꯗꯅ ꯂꯩꯌꯦꯕ꯫ ꯃꯅꯦꯝꯕꯣꯛꯀ ꯃꯀꯨꯕꯣꯛꯀ꯫ ꯅꯣꯏ ꯀꯨꯕꯣꯛꯁꯦ ꯅꯣꯏ ꯄꯄꯥ ꯃꯥꯜꯂꯤ ꯅꯠꯇ꯭ꯔꯥ? ꯅꯣꯏ ꯀꯨꯕꯣꯛ ꯀꯧꯕ꯭ꯔꯥ ꯀꯩ ꯀꯧꯏ? ꯑꯗ ꯏꯅꯦꯕꯣꯛ ꯑꯣꯏꯅ ꯀꯧꯕ꯭ꯔꯥ? ꯃꯃꯥ ꯀꯧꯕ꯭ꯔꯥ? ꯄꯨꯔꯥ ꯍꯤꯔꯣꯏꯟ ꯁꯥ ꯂꯩꯔꯝꯃꯦ꯫ ꯊꯥꯖ, ꯁꯤꯗꯤ ꯑꯣꯕꯁꯇꯥ ꯊꯤꯌꯦ꯫ ꯌꯦꯡꯉꯨꯅꯦ ꯁꯦ꯫ ꯑꯁ, ꯑꯗꯨꯗꯤ ꯏꯁꯥ ꯅꯨꯡꯉꯥꯏꯔꯛꯇꯕꯅ꯫ ꯑꯇꯩꯗꯤ ꯐꯖꯩꯌꯦꯕꯨ꯫ ꯏꯁꯥ ꯅꯨꯡꯉꯥꯏꯇꯕꯗꯣ꯫ ꯃꯌꯥꯝ, ꯑꯁꯤ ꯏꯃꯥꯟꯅꯕꯤꯁꯦ ꯃꯁꯛ ꯈꯪꯕ ꯂꯩꯌꯦ꯫ ꯑꯉꯥꯡꯗꯣ ꯈꯜꯍꯜꯂꯨꯅꯨ ꯑꯆꯥꯄꯣꯠꯇꯣ꯫ ꯑꯖꯥ, ꯑꯖꯥ꯫ ꯑꯥꯗ ꯑꯉꯥꯡ ꯑꯃ ꯌꯦꯡꯉꯛꯏꯗꯣ ꯃꯄꯥꯟꯗꯒꯤ꯫ ꯍꯥꯏꯁ꯫ ꯏꯁ, ꯀꯨꯔꯀꯨꯔꯤꯕꯨ ꯆꯥꯒꯦ ꯍꯥꯏ, ꯃꯣꯔꯣꯛ ꯁꯥꯕꯗꯨꯕꯨ꯫ ꯍꯩꯕ꯭ꯔꯣ ꯅꯪ ꯆꯥꯕ? ꯍꯩꯌꯦ꯫ ꯂꯥ, ꯂꯥ, ꯅꯅꯥꯎ ꯂꯥ꯫ ꯑꯩꯈꯣꯏ ꯅꯅꯥꯎꯁꯤ ꯌꯦꯡꯉꯣ ꯂꯥꯎꯅꯤ ꯅꯪꯕꯨ, ꯆꯤꯆꯦ꯫ ꯆꯤꯆꯦꯗꯤ ꯂꯩꯁꯥꯕꯤ ꯐꯥꯔꯦ, ꯆꯤꯆꯦ ꯀꯧ ꯇꯥꯕꯅꯤꯅꯦ꯫ ꯌꯥꯔꯕꯣ? ꯌꯥꯔꯕꯣ? ꯍꯩꯁ꯫ ꯏꯃꯥ ꯏꯕꯦꯝꯃ꯫ ꯇꯨ, ꯅꯦꯅꯦꯅ ꯚꯤꯗꯤꯑꯣ ꯂꯧꯔꯦ, ꯑꯩ ꯆꯥꯔꯣꯏ ꯌꯥꯝ ꯁꯤꯜꯂꯤꯗꯣ꯫ ꯆꯥꯅꯤꯡꯗꯦ꯫ ꯑꯗꯨꯅꯤ ꯍꯥꯏꯗꯣ, ꯑꯉꯥꯡꯁꯤꯅꯕꯨ ꯁꯤꯕꯨ ꯑꯗꯨꯕꯨ ꯆꯥꯅꯦꯅ ꯃꯣꯔꯣꯛ ꯁꯥꯕꯁꯤꯕꯨ꯫ ꯏꯃꯥ, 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 ꯏꯕꯦꯝꯃ, ꯏꯃꯥ, ꯏꯕꯦꯝꯃ꯫ ꯅꯅꯥꯎ ꯀꯥꯈꯠꯂꯨ, ꯆꯤꯆꯦ ꯀꯥꯈꯠꯂꯨ꯫ ꯀꯥꯕ ꯍꯩꯇ꯭ꯔꯣ? ꯀꯥꯈꯠꯂꯨ꯫ ꯍꯥ? ꯀꯥꯈꯠꯂꯛꯑꯣ꯫ ꯌꯦꯡꯉꯨ꯫ ꯃꯥꯅ ꯑꯉꯥꯡꯁꯦ, ꯅꯣ, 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 ꯅꯟꯁꯟꯒꯅꯨ꯫ ꯁꯣꯔ ꯍꯣꯟ ꯉꯝꯃꯣꯏ꯫ ꯃꯥꯅꯦ, ꯃꯥ ꯁꯣꯔ ꯍꯣꯟꯕ ꯉꯝꯃꯣꯏꯕ꯫ ꯅꯠꯇ꯭ꯔꯗꯤ꯫ ꯑꯗꯨꯗꯤ ꯃꯌꯥꯝ ꯂꯣꯏꯁꯤꯟꯖꯔꯒꯦ ꯚꯤꯗꯤꯑꯣꯁꯦ꯫ ꯃꯌꯥꯝꯅ ꯅꯨꯡꯁꯤꯕꯤꯗꯨꯅ ꯂꯥꯏꯛ ꯑꯦꯟ ꯁꯤꯌꯔ, ꯁꯕꯁꯀ꯭ꯔꯥꯏꯕ ꯇꯧꯁꯟꯕꯤꯔꯝꯃꯨ꯫ ꯅꯨꯡꯉꯥꯏꯕ ꯇꯥꯔꯒꯗꯤ ꯍꯥꯏꯕꯅꯤ꯫ ꯑꯗꯨꯗꯤ ꯕꯥꯏ ꯕꯥꯏ꯫